ꯁꯣꯁꯤꯌꯦꯜ ꯃꯦꯗꯤꯌꯥꯗ ꯚꯥꯏꯔꯦꯜ ꯀꯟꯅ ꯑꯣꯏꯔꯛꯂꯤꯕ ꯄꯤ ꯅꯥꯝꯖꯣꯛꯂꯨꯡ ꯍꯥꯏ ꯁ꯭ꯀꯨꯜ ꯁꯑꯣꯝꯕꯨꯡ ꯍꯥꯏꯔꯤꯕ ꯁ꯭ꯀꯨꯜ ꯑꯁꯤꯒꯤ 31 ꯁ꯭ꯇꯨꯗꯦꯟꯠꯁ ꯐꯣꯔꯝ ꯐꯤꯜꯑꯞ ꯅꯪꯍꯧꯗꯦ, ꯑꯦꯗꯃꯤꯠ ꯀꯥꯔꯗ ꯐꯪꯗꯦ, ꯕꯣꯁꯦꯝꯒꯤ ꯁꯥꯏꯠꯇꯒꯤ ꯑꯦꯗꯃꯤꯠ ꯀꯥꯔꯗ ꯗꯥꯎꯟꯂꯣꯗ ꯇꯧꯕ ꯌꯥꯗꯦ ꯍꯥꯏꯕ ꯀꯟꯅ ꯚꯥꯏꯔꯦꯜ ꯑꯣꯏꯔꯛꯂꯤꯕ ꯑꯁꯤꯒꯤ ꯃꯇꯥꯡꯗ ꯃꯤꯌꯥꯝ, ꯂꯩꯕꯥꯛ ꯃꯤꯌꯥꯝꯒꯤ ꯃꯐꯝꯗ ꯀꯔꯤꯒꯨꯝꯕ ꯈꯔꯗꯪ ꯊꯝꯖꯒꯦ꯫ ꯑꯩꯈꯣꯏꯒꯤ ꯕꯣꯁꯦꯝꯒꯤ HSLC exam ꯊꯥꯕ ꯍꯥꯏꯕꯁꯤ 2 ꯌꯔꯁꯀꯤ ꯂꯣꯡ ꯄ꯭ꯔꯣꯁꯦꯁꯅꯤ ꯃꯥꯒꯤ ꯑꯦꯀꯥꯗꯃꯤꯛ ꯀꯦꯔꯤꯌꯔꯗ꯫ ꯀ꯭ꯂꯥꯁ 9 ꯇꯝꯕ ꯃꯇꯝꯗ ꯑꯍꯥꯟꯕ ꯀ꯭ꯂꯥꯁ 9 ꯀꯥꯕꯒ ꯀ꯭ꯂꯥꯁ 8 ꯄꯥꯁ ꯇꯧꯔꯕ ꯃꯇꯨꯡꯗ ꯀ꯭ꯂꯥꯁ 9 ꯀꯥꯕꯒ ꯑꯩꯈꯣꯏ ꯔꯦꯖꯤꯁꯇ꯭ꯔꯦꯁꯟ ꯍꯥꯏꯕ ꯄ꯭ꯔꯣꯁꯦꯁ ꯑꯃ ꯂꯩ꯫ ꯔꯦꯖꯤꯁꯇ꯭ꯔꯦꯁꯟꯁꯦ ꯍꯧꯖꯤꯛ 25ꯀꯤ ꯄꯔꯤꯈꯥ ꯊꯥꯒꯦ ꯍꯥꯏ ꯇꯥꯔꯗꯤ 2023ꯗ ꯔꯦꯖꯤꯁꯇ꯭ꯔꯦꯁꯟ ꯅꯝꯕꯔ ꯑꯃ ꯕꯣꯔꯗꯇ ꯔꯦꯖꯤꯁꯇꯔ ꯇꯧꯒꯗꯕꯅꯤ꯫ ꯍꯥꯏꯔꯤꯕ ꯁ꯭ꯀꯨꯜ ꯑꯁꯤꯒꯤ ꯔꯦꯖꯤꯁꯇ꯭ꯔꯦꯁꯟ ꯅꯝꯕꯔ ꯑꯝꯇ ꯕꯣꯔꯗꯇ ꯂꯩꯖꯗꯦ꯫ 23ꯗ ꯀ꯭ꯂꯥꯁ 9 ꯃꯥꯁꯦ ꯄ꯭ꯔꯃꯣꯁꯟ ꯑꯦꯛꯖꯥꯝ ꯄ꯭ꯔꯃꯣꯠ ꯇꯧꯔꯦ ꯀ꯭ꯂꯥꯁ 10ꯗ꯫ Then 2024ꯗ ꯏꯟꯔꯣꯜꯃꯦꯟ ꯅꯝꯕꯔ ꯍꯥꯏꯕ ꯑꯃ ꯂꯩ ꯀ꯭ꯂꯥꯁ 10ꯒꯤ, ꯑꯗꯨꯁꯨ ꯑꯝꯇ ꯂꯩꯇꯦ, 9 ꯔꯦꯖꯤꯁꯇ꯭ꯔꯦꯁꯟ ꯇꯧꯍꯧꯗ꯭ꯔꯕꯅꯤꯅ꯫ 24 ꯔꯦꯖꯤꯁꯇ꯭ꯔꯦꯁꯟ, ꯏꯟꯔꯣꯜꯃꯦꯟ ꯇꯧꯔꯕ ꯃꯇꯨꯡꯗ 1 ꯌꯔ ꯆꯍꯤ ꯇꯝꯃꯕ ꯃꯇꯨꯡꯗ ꯐꯥꯏꯅꯦꯜ ꯃꯣꯏꯒꯤ ꯁ꯭ꯀꯨꯜꯒꯤ ꯑꯦꯅꯨꯋꯦꯜ ꯑꯦꯛꯖꯥꯝ ꯇꯧꯔꯕ ꯃꯇꯨꯡꯗ ꯃꯣꯏꯒꯤ ꯏꯟꯇꯔꯅꯦꯜ ꯑꯦꯁꯦꯁꯃꯦꯟ ꯃꯥꯔꯛ 20 ꯍꯥꯏꯕ ꯑꯃ ꯂꯩ, ꯁ꯭ꯀꯨꯜꯅ ꯊꯥꯒꯠꯂꯛꯀꯗꯕ, ꯑꯗꯨꯁꯨ ꯑꯩꯈꯣꯏꯗ ꯔꯦꯀꯣꯔꯠ ꯂꯩꯕ ꯅꯠꯇꯦ ꯑꯝꯇ꯫ ꯑꯗꯨꯕꯨ ꯍꯌꯦꯡ ꯈꯛꯇꯅꯤ ꯑꯩꯈꯣꯏꯅ ꯍꯧꯖꯤꯛ ꯄꯔꯤꯈꯥ ꯍꯧꯅꯕ ꯑꯩꯈꯣꯏ ꯀꯟꯅ ꯑꯍꯤꯡ ꯇꯨꯝꯗꯕꯤ ꯕꯣꯔꯗꯀꯤ ꯁ꯭ꯇꯥꯐ ꯃꯌꯥꯝ ꯑꯃ ꯍꯧꯖꯤꯛ ꯐꯥꯎꯕ ꯍꯟꯗ꯭ꯔꯤ꯫ ꯊꯦꯡꯕ ꯐꯥꯎꯗ ꯑꯩꯈꯣꯏ ꯁꯨꯖꯔꯤꯕꯁꯦ ꯁꯥꯇ꯭ꯔ ꯃꯌꯥꯝꯁꯤꯒꯤ ꯀꯗꯥꯏꯗ ꯁꯣꯏꯒꯗꯒꯦ ꯈꯣꯠꯀꯗꯒꯦ ꯑꯩꯈꯣꯏ ꯀꯟꯅ ꯍꯣꯠꯅꯖꯔꯤꯕꯅꯤ꯫ ꯑꯗꯣ ꯉꯔꯥꯡ ꯈꯛꯇꯪ ꯑꯦꯄ꯭ꯂꯤꯀꯦꯁꯟ ꯂꯥꯛꯑꯒ 31 ꯁ꯭ꯇꯨꯗꯦꯟꯠꯁ ꯊꯥꯕ ꯌꯥꯍꯟꯕꯤꯌꯨꯅ ꯉꯔꯥꯡ ꯑꯦꯄ꯭ꯂꯤꯀꯦꯁꯟ ꯄꯨꯔ ꯂꯥꯛꯏ꯫ ꯑꯩ ꯏꯁꯥꯃꯛ ꯊꯦꯡꯅꯖꯩ ꯁ꯭ꯀꯨꯜꯒꯤ ꯑꯣꯊꯣꯔꯤꯇꯤꯒ꯫ ꯑꯗꯣ ꯑꯣꯊꯣꯔꯤꯇꯤꯗ ꯆꯞ ꯆꯥꯕ ꯔꯤꯖꯟ ꯑꯩ ꯄꯤꯖꯈ꯭ꯔꯕꯅꯤ ꯃꯣꯏꯒꯤ ꯁ꯭ꯀꯨꯜ ꯑꯣꯊꯣꯔꯤꯇꯤꯗ꯫ 2 ꯌꯔꯁꯀꯤ ꯄ꯭ꯔꯣꯁꯦꯁꯇꯣ ꯅꯣꯡꯃꯗ ꯀꯃꯥꯏꯅ ꯂꯣꯏꯁꯤꯟꯗꯣꯏꯅꯣ? ꯑꯩꯈꯣꯏꯗꯤ ꯑꯜꯔꯦꯗꯤ ꯄ꯭ꯔꯤꯄꯦꯌꯔ ꯇꯧꯔꯒ ꯗꯤꯁꯇ꯭ꯔꯤꯛ ꯈꯨꯗꯤꯡꯃꯛꯇ ꯂꯣꯏꯅꯃꯛ ꯀꯟꯐꯤꯗꯦꯟꯁꯤꯌꯦꯜ, ꯃꯥꯒꯤ ꯆꯪꯒꯗꯕ ꯕꯥꯔꯀꯣꯗ, ꯑꯦꯕ꯭ꯔꯤꯊꯤꯡ, ꯑꯦꯛꯖꯥꯝ ꯃꯦꯇꯔꯤꯌꯦꯜ ꯑꯩꯈꯣꯏ ꯄꯨꯂꯤꯁ ꯁ꯭ꯇꯦꯁꯟꯗ ꯁꯦꯀ꯭ꯌꯨꯔꯤꯇꯤ ꯌꯥꯎ ꯌꯥꯎꯅ ꯑꯩꯈꯣꯏ ꯗꯤꯄꯣꯖꯤꯠ ꯂꯣꯏ ꯇꯧꯔ ꯊꯝꯈ꯭ꯔꯦ꯫ ꯃꯗꯨ ꯀꯔꯝꯍꯥꯏꯅ ꯑꯩꯈꯣꯏꯅ ꯑꯃꯨꯛ ꯃꯦꯅꯦꯖ ꯇꯧꯗꯣꯏꯅꯣ? 2 ꯌꯔꯁꯀꯤ ꯗꯇꯥ ꯃꯌꯥꯝꯗꯣ 1 ꯌꯔꯗ ꯂꯣꯏꯁꯤꯟꯕꯁꯦ ꯑꯩꯈꯣꯏꯒꯤ ꯈꯨꯗꯣꯡꯆꯥꯗꯕ ꯃꯌꯥꯝ ꯑꯃ ꯂꯩ꯫ ꯑꯗꯨꯒ ꯇꯧꯕꯁꯨ ꯌꯥꯗꯕ ꯄꯣꯠ ꯑꯃꯅꯤ, ꯄ꯭ꯔꯣꯁꯦꯁ ꯑꯃꯅꯤ꯫ ꯑꯗꯨꯅ ꯕꯣꯁꯦꯝꯒꯤ ꯁꯥꯏꯠꯇꯒꯤꯗꯤ ꯑꯁꯣꯏꯕ ꯀꯔꯤꯝꯇ ꯂꯩꯖꯗꯦ꯫ ꯁ꯭ꯀꯨꯜ ꯑꯣꯊꯣꯔꯤꯇꯤꯅ ꯃꯇꯝ ꯆꯥꯅ ꯊꯕꯛ ꯂꯧꯈꯠꯄꯤꯗꯕꯗꯒꯤ ꯁꯥꯇ꯭ꯔꯁꯤꯡꯒꯤ ꯀꯦꯔꯤꯌꯔ ꯃꯥꯡꯕꯅꯤ꯫ ꯁꯥꯇ꯭ꯔꯁꯤꯡꯒꯤ ꯀꯦꯔꯤꯌꯔ ꯃꯥꯡꯕꯒꯤꯗꯃꯛꯇꯗꯤ ꯑꯩꯈꯣꯏ ꯌꯥꯝꯅ ꯅꯨꯡꯉꯥꯏꯇꯕ ꯐꯥꯎꯖꯩ꯫ ꯑꯗꯨꯕꯨ ꯑꯩꯈꯣꯏꯒꯤ ꯕꯣꯁꯦꯝꯒꯤ ꯁꯥꯏꯠꯇꯒꯤꯗꯤ ꯂꯧꯈꯠꯐꯝ ꯊꯣꯛꯄ ꯃꯇꯥꯡ ꯆꯥꯅ ꯆꯥꯅ ꯂꯧꯈꯠꯄꯅꯤꯅ ꯁ꯭ꯀꯨꯜ ꯑꯣꯊꯣꯔꯤꯇꯤꯒꯤ ꯂꯥꯞꯁ ꯂꯩꯈꯤꯕꯗꯒꯤ ꯁꯤꯒꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯅꯤ ꯍꯥꯏꯕꯁꯤ ꯑꯩ ꯃꯤꯌꯥꯝ ꯃꯥꯡꯗ ꯁꯦꯡꯗꯣꯛꯆꯔꯤ꯫